ꯑꯗꯣ ꯃꯌꯥꯝ ꯑꯩ ꯁꯨꯝ ꯁꯤꯝꯄꯜꯅꯤꯀꯣ ꯄꯤꯁꯨꯝꯒꯗꯤ ꯆꯦꯛꯇ꯭ꯔꯦꯗ ꯑꯗꯣ ꯁꯨꯝ ꯆꯝꯅ ꯁꯨꯃꯥꯏꯅ ꯁꯨꯝ ꯃꯁꯝꯁꯤꯁꯨ ꯁꯨꯃꯥꯏꯅ ꯁꯨꯝ ꯀꯩꯅꯣ ꯀ꯭ꯂꯤꯞ ꯐꯥꯔ ꯁꯨꯃꯥꯏꯅ ꯆꯠꯂꯦꯕ ꯁꯤꯒꯤ ꯋꯥꯇꯔ ꯀꯩꯅꯣꯁꯦ ꯍꯥ ꯅꯣꯏ ꯅꯪꯁꯤ ꯀꯩ ꯁꯤꯜꯂꯤ ꯐꯅꯦꯛꯁꯤꯅ ꯍꯜꯂꯛꯄ ꯈꯣꯠꯄ ꯗꯨꯀꯥꯟꯗꯣ ꯑꯩꯅꯗꯤ ꯍꯥꯏꯈꯤꯕꯅꯦꯕ ꯑꯩꯈꯣꯏ ꯊꯦꯡꯉꯅꯤꯅꯀꯣ ꯑꯗꯨꯁꯨ ꯃꯣꯏ ꯁꯨꯝ ꯂꯥꯛꯑꯣ ꯍꯥꯏ ꯑꯗꯣ ꯍꯧꯖꯤꯛ ꯏꯕꯥꯅꯤ ꯃꯌꯥꯝ ꯄꯨꯝꯅꯃꯛ ꯑꯩꯒꯤ ꯑꯅꯧꯕ ꯕ꯭ꯂꯣꯛꯇ ꯇꯔꯥꯝꯅ ꯑꯣꯛꯆꯔꯤ ꯑꯗꯣ ꯑꯩꯈꯣꯏ ꯍꯧꯖꯤꯛ ꯑꯩꯈꯣꯏꯒꯤ ꯔꯨꯝꯁꯤꯒꯤ ꯍꯦꯛ ꯃꯅꯥꯛꯇ ꯂꯩꯕꯀꯣ ꯅꯤꯄꯥ ꯃꯆꯥ ꯑꯃꯒꯤ ꯕꯥꯔꯗꯦꯅꯦꯕꯀꯣ ꯑꯗꯣ ꯑꯩꯈꯣꯏꯕꯨ ꯊꯦꯡꯉꯦꯕꯀꯣ ꯑꯗꯨꯁꯨ ꯃꯣꯏꯅ ꯑꯗꯨꯝ ꯊꯦꯡꯉꯁꯨ ꯂꯥꯛꯑꯣꯅ ꯉꯁꯥꯏ ꯍꯥꯏꯔꯦꯕꯀꯣ ꯑꯗꯣ ꯍꯥꯏꯗꯤ ꯑꯩꯈꯣꯏ ꯍꯁꯕꯦꯟ ꯍꯜꯂꯛꯄ ꯈꯣꯠꯄ ꯗꯨꯀꯥꯟꯗꯣ ꯑꯩꯅꯗꯤ ꯍꯥꯏꯈꯤꯕꯅꯦꯕ ꯑꯩꯈꯣꯏ ꯊꯦꯡꯉꯅꯤꯅꯀꯣ ꯑꯗꯨꯁꯨ ꯃꯣꯏ ꯁꯨꯝ ꯂꯥꯛꯑꯣ ꯍꯥꯏ ꯑꯗꯣ ꯍꯧꯖꯤꯛ ꯏꯕꯥꯅꯤ ꯁꯨꯝ ꯍꯣꯏ ꯍꯧꯖꯤꯛ ꯑꯩꯈꯣꯏ ꯂꯣꯏꯁꯤꯟꯕ ꯂꯣꯏꯔꯦꯕꯀꯣ ꯅꯪ ꯂꯣꯏꯁꯟꯕꯤ ꯅꯪ ꯁꯤꯗ ꯐꯤ ꯁꯥꯍꯟꯗꯦ ꯑꯩ ꯐꯤ ꯏꯟꯗ꯭ꯔꯤꯕꯀꯣ ꯑꯗꯣ ꯐꯤ ꯏꯜꯂꯒ ꯑꯗꯨꯒ ꯆꯠꯂꯅꯤ ꯑꯗꯣ ꯃꯌꯥꯝ ꯌꯦꯡꯃꯤꯟꯅꯔꯁꯤꯀꯣ ꯃꯌꯥꯝꯗꯁꯨ ꯎꯠꯂꯛꯀꯦꯕ ꯀꯃꯥꯏ ꯇꯧꯕꯗꯣ ꯑꯗꯣ ꯑꯩꯈꯣꯏ ꯅꯨꯅꯨꯗꯤ ꯔꯦꯗꯤꯅꯤ ꯍꯧꯖꯤꯛ ꯀꯣ ꯃꯆꯥꯅꯣ ꯁꯤꯗ ꯍꯥ ꯅꯣꯏ ꯅꯪꯁꯤ ꯀꯩ ꯁꯤꯜꯂꯤ ꯐꯅꯦꯛꯁꯤꯔꯣ ꯑꯩ ꯆꯠꯅꯤꯡꯉꯛꯇꯦꯕ ꯃꯥ ꯇꯣꯛꯑꯁꯤꯔꯥ ꯑꯗꯣ ꯍꯧꯖꯤꯛ ꯃꯣꯏ ꯀꯩꯅꯣ ꯊꯤꯍꯟꯁꯤꯗ ꯑꯗꯣ ꯃꯌꯥꯝ ꯀꯩ ꯒꯤꯐꯇꯣ ꯄꯤꯕꯝ ꯈꯪꯗ꯭ꯔꯦꯕꯀꯣ ꯑꯩꯈꯣꯏ ꯍꯁꯕꯦꯟꯗꯤ ꯍꯥꯏꯔ ꯄꯩꯁꯥ ꯑꯣꯏꯅ ꯄꯤꯁꯤꯔꯅꯀꯣ ꯑꯗꯨ ꯑꯣꯏꯅꯅꯦ ꯄꯩꯁꯥꯗꯤ ꯄꯤꯅꯤꯡꯗ꯭ꯔꯦꯕꯀꯣ ꯃꯌꯥꯝ ꯑꯗꯨꯝ ꯍꯥꯏꯕꯗꯤ ꯄꯩꯁꯥꯗꯣ ꯅꯨꯡꯉꯥꯏꯇꯦꯅꯀꯣ ꯀꯩꯅꯣꯝ ꯄꯣꯠ ꯑꯃ ꯄꯤꯕꯅ ꯐꯩꯌꯦꯅꯅꯦ ꯑꯗꯣ ꯄꯣꯠꯇꯣ ꯃꯌꯥꯝ ꯎꯠꯂꯛꯀꯦꯕꯀꯣ ꯁꯤꯒꯤ ꯋꯥꯇꯔ ꯀꯩꯅꯣꯁꯦ ꯒꯤꯐꯇꯨꯕꯨꯗꯤ ꯑꯣꯏꯅ ꯄꯤꯔꯦꯕꯀꯣ ꯁꯤꯕꯨ ꯂꯩꯔꯦꯀꯣ ꯋꯥꯇꯔ ꯕꯣꯇꯜꯁꯦ ꯑꯣꯏꯅ ꯄꯤꯔꯦꯕ ꯑꯗꯣ ꯃꯌꯥꯝ ꯑꯗꯨꯝ ꯑꯉꯥꯡꯗꯣ ꯑꯩꯈꯣꯏ ꯆꯍꯤ 9 ꯂꯩꯔꯒꯦꯕꯀꯣ ꯁꯤ ꯋꯥꯇꯔ ꯕꯣꯇꯜꯁꯦ ꯁꯤꯁꯦ ꯑꯣꯏꯅ ꯑꯗꯨꯝ ꯐꯔꯦꯅꯀꯣ ꯑꯉꯥꯡꯅꯦ ꯁ꯭ꯀꯨꯜ ꯆꯠꯄ ꯈꯣꯠꯄ ꯄꯨꯕꯗꯁꯨ ꯁꯨꯝ ꯌꯥꯔꯦ ꯑꯗꯨꯝ ꯌꯨꯝꯗ ꯁꯤꯖꯤꯟꯅꯕꯒꯤ ꯑꯣꯏꯔꯒꯁꯨ ꯑꯗꯨꯝ ꯐꯔꯦꯕꯀꯣ ꯁꯤꯁꯦ ꯑꯣꯏꯅ ꯄꯤꯔꯅꯤ ꯃꯌꯥꯝ ꯑꯗꯣ ꯍꯧꯖꯤꯛ ꯆꯠꯂꯒꯦ ꯃꯌꯥꯝꯗꯣ ꯎꯠꯂꯛꯑꯒꯦꯕꯀꯣ ꯃꯌꯥꯝ ꯁꯤ ꯂꯩꯔꯦꯀꯣ ꯂꯨꯛꯇꯣ ꯑꯗꯣ ꯑꯥꯗꯅ ꯈꯤꯇꯪ ꯃꯝꯃ ꯅꯨꯡꯉꯥꯏꯇꯕ ꯑꯗꯨꯃꯥꯏꯅ ꯇꯧꯔꯦꯕꯀꯣ ꯑꯗꯣ ꯃꯌꯥꯝ ꯑꯩ ꯁꯨꯝ ꯁꯤꯝꯄꯜꯅꯤꯀꯣ ꯄꯤꯁꯨꯝꯒꯗꯤ ꯆꯦꯛꯇ꯭ꯔꯦꯗ ꯑꯗꯣ ꯁꯨꯝ ꯆꯝꯅ ꯁꯨꯃꯥꯏꯅ ꯁꯨꯝ ꯃꯁꯝꯁꯤꯁꯨ ꯁꯨꯃꯥꯏꯅ ꯁꯨꯝ ꯀꯩꯅꯣ ꯀ꯭ꯂꯤꯞ ꯐꯥꯔ ꯁꯨꯃꯥꯏꯅ ꯆꯠꯂꯦꯕꯀꯣ ꯑꯗꯣ ꯃꯌꯥꯝ ꯊꯣꯛꯑꯒꯦ ꯍꯧꯖꯤꯛ लेट हो गया तनु सो गया क्या सो गया नहीं वो बट पी रहा वो ꯑꯗꯣ ꯍꯧꯖꯤꯛ ꯃꯌꯥꯝ ꯑꯍꯥꯟꯕꯗ ꯃꯣꯏ ꯇꯟꯒ ꯍꯤꯟꯖꯥꯡꯒ ꯁꯨꯃꯥꯏꯅ ꯍꯥꯞꯄꯤꯑꯦꯕꯀꯣ ꯑꯗꯣ ꯁꯤ ꯍꯥꯟꯅ ꯆꯥꯔꯅꯤ ꯑꯗꯨꯒ ꯃꯣꯏ ꯐ꯭ꯔꯥꯏ ꯔꯥꯏꯁꯀ ꯄꯅꯤꯔ ꯊꯣꯡꯕꯒꯁꯨ ꯌꯥꯎꯔꯤꯕꯀꯣ ꯑꯗꯣ ꯀꯦꯛꯇꯨꯗꯤ ꯆꯥꯗ꯭ꯔꯦꯕꯀꯣ ꯏꯆꯥꯅꯨꯄꯤꯅ ꯀꯦꯛꯇꯣ ꯆꯥꯈ꯭ꯔꯦ ꯑꯗꯣ ꯑꯩ ꯁꯨꯝ ꯆꯥꯗ꯭ꯔꯦꯀꯣ ꯃꯥ ꯆꯥꯅꯨ ꯍꯥꯏꯕ ꯌꯥꯗꯦꯀꯣ ꯃꯤ ꯃꯃꯥꯡꯗꯨꯒ ꯑꯩꯁꯨ ꯑꯗꯣ ꯑꯗꯨꯝ ꯆꯥꯗꯦ ꯄꯤꯁ ꯑꯃꯃꯝꯇꯅꯤꯗ ꯃꯌꯥꯝꯀꯣ ꯑꯗꯣ ꯃꯣꯏ ꯀꯦꯛ ꯀꯛꯅꯕꯁꯨ ꯂꯣꯏꯔꯝꯃꯦꯕꯀꯣ ꯑꯩꯈꯣꯏ ꯆꯠꯂꯤ ꯊꯦꯡꯉꯦ ꯃꯌꯥꯝ ꯄꯨꯡ 8 ꯌꯧꯔꯦꯕꯀꯣ ꯑꯗꯣ ꯑꯩ ꯈꯤꯇꯪ ꯄꯨꯡ 8 ꯌꯧꯐꯥꯠꯇꯦ ꯊꯣꯛꯂꯛꯄꯗꯁꯨ ꯌꯧꯕꯒꯁꯨ 8 ꯇꯥꯔꯦꯕ ꯃꯌꯥꯝ ꯑꯗꯨꯗꯨꯅ ꯃꯣꯏ ꯃꯤꯁꯨ ꯃꯌꯥꯝ ꯑꯃꯗꯤ ꯂꯩꯔꯝꯗ꯭ꯔꯦ ꯑꯗꯣ ꯈꯔ ꯅꯤꯄꯥꯡꯉꯩ ꯈꯔꯕꯨꯗꯤ ꯂꯩꯔꯝꯃꯦꯀꯣ ꯑꯗꯣ ꯑꯩ ꯚꯤꯗꯤꯑꯣ ꯂꯧꯕ ꯇꯟꯗꯅ ꯁꯨꯝ ꯂꯧꯗ꯭ꯔꯦꯕꯀꯣ ꯃꯌꯥꯝ ꯑꯗꯣ ꯁꯨꯝ ꯁꯤꯅꯤ ꯑꯩꯗꯣ ꯀꯦꯛ ꯀꯛꯄꯁꯨ ꯅꯪꯗ꯭ꯔꯦ ꯑꯩꯈꯣꯏ ꯊꯦꯡꯉꯕꯅꯤꯅꯅꯦ ꯑꯗꯨꯅ ꯃꯌꯥꯝ ꯚꯤꯗꯤꯑꯣꯁꯦ ꯌꯥꯝꯅꯕꯨꯗꯤ ꯐꯖꯕ ꯌꯧꯗ꯭ꯔꯦ লক্ষ্মী মেন্টেল